ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ MUCꯗ ꯃꯤꯡ ꯆꯟꯕꯒꯤ ꯃꯇꯥꯡꯗ ꯌꯨꯅꯤꯚꯔꯁꯤꯇꯤ ꯑꯁꯤꯒꯤ ꯑꯣꯊꯣꯔꯤꯇꯤꯅ ꯀꯔꯤ ꯐꯤꯔꯦꯞ ꯂꯧꯔꯕꯒꯦ ꯍꯥꯏꯕ ꯃꯤꯌꯥꯝꯗ ꯈꯪꯍꯟꯕꯤꯌꯨ, ꯁ꯭ꯇꯨꯗꯦꯟꯠꯁ ꯌꯨꯅꯤꯌꯟ꯫ SSB, DMC, GDC ꯑꯃꯗꯤ JNMDAꯒꯤ ꯕꯦꯆꯂꯔ, ꯗꯤꯄ꯭ꯂꯣꯃꯥ ꯑꯃꯁꯨꯡ UGCꯒꯤ BA ꯑꯅꯤꯃꯛ ꯂꯣꯏꯔꯕ ꯃꯍꯩꯔꯣꯏꯁꯤꯡ ꯃꯅꯤꯄꯨꯔ ꯌꯨꯅꯤꯚꯔꯁꯤꯇꯤ ꯑꯣꯐ ꯀꯜꯆꯔ, MUCꯒꯤ MA ꯀꯣꯔꯁꯇ ꯃꯤꯡ ꯆꯜꯍꯜꯂꯨ ꯍꯥꯏꯅ ꯆꯪꯁꯤꯜꯂꯛꯂꯤꯕ ꯈꯣꯡꯖꯪꯒꯤ ꯃꯇꯥꯡꯗ ꯌꯨꯅꯤꯚꯔꯁꯤꯇꯤ ꯑꯁꯤꯒꯤ ꯑꯣꯊꯣꯔꯤꯇꯤꯅ ꯀꯔꯤ ꯐꯤꯔꯦꯞ ꯂꯧꯔꯕꯒꯦ ꯍꯥꯏꯕꯗꯨ ꯃꯤꯌꯥꯝꯗ ꯈꯪꯍꯟꯕꯤꯌꯨ ꯍꯥꯏꯅ ꯁ꯭ꯔꯤ ꯁ꯭ꯔꯤ ꯕꯥꯜꯃꯨꯀꯨꯟꯗ ꯗꯦꯐ ꯌꯪ ꯃ꯭ꯌꯨꯖꯤꯛ ꯀꯣꯂꯦꯖ, SSB DMC students ꯌꯨꯅꯤꯌꯟꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯆꯠꯂꯤꯕ ꯑꯦꯀꯥꯗꯃꯤꯛ ꯁꯦꯁꯟ 2020-21ꯒꯤ ꯑꯍꯥꯟꯕ MUCꯒꯤ MA course ꯍꯥꯡꯗꯣꯔꯛꯄ ꯃꯇꯝꯗ ꯑꯣꯊꯣꯔꯤꯇꯤꯒꯤ ꯑꯔꯥꯟꯕ ꯊꯧꯁꯤꯜꯅ ꯃꯍꯩꯔꯣꯏ ꯈꯨꯖꯨ ꯈꯔ ꯈꯛꯇꯕꯨ ꯌꯨꯅꯤꯚꯔꯁꯤꯇꯤ ꯑꯁꯤꯗ ꯃꯤꯡ ꯆꯜꯍꯟꯕꯒꯤ ꯅꯝꯐꯨꯒꯤ ꯊꯧꯁꯤꯜ ꯑꯃ ꯆꯠꯊꯗꯨꯅ ꯂꯥꯛꯂꯤ꯫ ꯀꯨꯝꯖꯥ 2020ꯒꯤ ꯅꯕꯦꯝꯕꯔꯒꯤ ꯆꯩꯆꯠ 9ꯗ ꯊꯣꯛꯈꯤꯕ MA ꯑꯦꯗꯃꯤꯁꯟꯒꯤ ꯄ꯭ꯔꯣꯁꯄꯦꯛꯇꯁꯇ ꯄꯤꯔꯤꯕ ꯅꯥꯀꯜ ꯅꯥꯝꯃ ꯈꯛꯇꯒꯤ ꯑꯣꯏꯕ ꯑꯔꯥꯟꯕ ꯆꯠꯅ ꯀꯥꯡꯂꯣꯟꯅ UGCꯒꯤ ꯒꯥꯏꯗꯂꯥꯏꯟ ꯑꯃꯗꯤ ꯏꯟꯗꯤꯌꯥꯟ ꯌꯨꯅꯤꯚꯔꯁꯤꯇꯤꯁꯤꯡꯗ ꯆꯠꯅꯔꯤꯕ ꯆꯠꯅ ꯀꯥꯡꯂꯣꯟꯁꯤꯡꯒꯤ ꯋꯥꯡꯃꯗ ꯃꯅꯤꯄꯨꯔꯤ ꯀꯜꯆꯔꯒꯤ ꯈ꯭ꯋꯥꯏꯗꯒꯤ ꯃꯔꯨꯑꯣꯏꯕ ꯏꯟꯁꯇꯤꯇ꯭ꯌꯨꯁꯟ ꯑꯍꯨꯝ ꯑꯁꯤꯒꯤ ꯃꯍꯩꯔꯣꯏꯁꯤꯡ ꯅꯝꯐꯨꯗ ꯃꯤꯡ ꯆꯜꯍꯟꯈꯤꯗꯦ꯫ ꯃꯁꯤꯅ ꯃꯔꯝ ꯑꯣꯏꯔꯒ ꯏꯟꯁꯇꯤꯇ꯭ꯌꯨꯁꯟ ꯑꯍꯨꯝ ꯑꯁꯤꯒꯤ ꯁ꯭ꯇꯨꯗꯦꯟꯠꯁ ꯌꯨꯅꯤꯌꯟꯁꯤꯡ ꯀꯤꯃꯥꯛꯁ ꯑꯃꯗꯤ ꯑꯞꯃꯥꯅ MUCꯅ ꯁꯦꯝꯈꯤꯕ ꯑꯦꯗꯃꯤꯁꯟꯒꯤ ꯑꯔꯥꯟꯕ ꯆꯠꯅ ꯀꯥꯡꯂꯣꯟꯁꯤꯡ ꯍꯣꯡꯗꯣꯛꯅꯕ ꯇꯛꯁꯤꯟꯗꯨꯅ ꯂꯥꯛꯈꯤ꯫ ꯑꯗꯨꯕꯨ ꯉꯁꯤ ꯐꯥꯎꯕ ꯑꯣꯊꯣꯔꯤꯇꯤꯒꯤ ꯃꯥꯏꯀꯩꯗꯒꯤ ꯄꯥꯎꯈꯨꯝ ꯑꯃꯠꯇ ꯄꯤꯗꯅ ꯅꯥꯊꯩꯗꯨꯅ ꯆꯦꯜꯂꯤ꯫ MUCꯒꯤ MA ꯀꯣꯔꯁꯇ ꯃꯤꯡ ꯆꯟꯕꯒꯤ ꯋꯥꯔꯦꯞ ꯑꯁꯤ ꯑꯦꯀꯥꯗꯃꯤꯛ ꯀꯥꯎꯟꯁꯤꯜꯅ ꯂꯧꯕꯅꯤ ꯍꯥꯏꯖꯔꯕꯁꯨ ꯅꯝꯐꯨꯗ ꯁꯛꯇꯤ ꯑꯃꯗꯤ ꯑꯔꯥꯟꯕ ꯊꯧꯁꯤꯜ ꯀꯌꯥꯒ ꯂꯣꯏꯅꯅ ꯆꯠꯊꯈꯤꯕꯅꯤ ꯍꯥꯏꯕꯁꯤ ꯌꯥꯝꯅ ꯃꯌꯦꯛ ꯁꯦꯡꯉꯤ ꯍꯥꯏꯔꯤ꯫ ꯀꯨꯝꯖꯥ 2020ꯒꯤ ꯅꯕꯦꯝꯕꯔꯒꯤ ꯆꯩꯆꯠ 28ꯗ ꯐꯝꯈꯤꯕ ꯑꯦꯀꯥꯗꯃꯤꯛ ꯀꯥꯎꯟꯁꯤꯜꯒꯤ ꯃꯤꯐꯝ ꯑꯗꯨ ꯃꯤꯑꯣꯏ ꯈꯨꯖꯨ ꯈꯔꯅ ꯃꯈꯣꯏꯒꯤ ꯑꯄꯥꯝꯕ ꯃꯥꯏꯀꯩꯗ ꯄꯨꯅꯅꯕ ꯍꯣꯠꯅꯕꯗ ꯌꯥꯅꯗꯕ ꯊꯣꯔꯛꯄꯗꯒꯤ ꯃꯤꯐꯝ ꯑꯗꯨ ꯊꯨꯒꯥꯏꯗꯨꯅ ꯋꯥꯔꯦꯞ ꯂꯧꯍꯟꯈꯤꯗꯦ꯫ ꯋꯥꯔꯦꯞ ꯂꯧꯈꯤꯗꯕ ꯃꯤꯐꯝ ꯑꯗꯨ ꯗꯦꯠ ꯕꯦꯒꯇ ꯋꯥꯔꯦꯞ ꯏꯁꯤꯜꯂꯒ ꯑꯦꯀꯥꯗꯃꯤꯛ ꯀꯥꯎꯟꯁꯤꯜꯒꯤ ꯃꯦꯝꯕꯔꯁꯤꯡꯒꯤ ꯃꯌꯨꯝ ꯃꯌꯨꯝꯗ ꯆꯠꯇꯨꯅ ꯃꯈꯣꯏꯒꯤ ꯁꯥꯏꯟ ꯇꯧꯍꯟꯈꯤ ꯍꯥꯏꯕꯁꯤ ꯑꯆꯨꯝꯕꯅꯤ꯫ ꯃꯤꯐꯝ ꯑꯁꯤꯒꯤ ꯑꯔꯥꯟꯕ ꯋꯥꯔꯦꯞ ꯑꯗꯨ ꯃꯅꯤꯄꯨꯔꯒꯤ ꯒꯕꯔꯅꯔꯁꯨ ꯑꯣꯏꯔꯝꯕꯤ ꯌꯨꯅꯤꯚꯔꯁꯤꯇꯤ ꯑꯁꯤꯒꯤ ꯆꯥꯟꯁꯦꯂꯔꯗ ꯊꯥꯗꯨꯅ ꯑꯦꯁꯦꯟ ꯂꯧꯈꯤ ꯍꯥꯏꯕꯁꯤꯁꯨ ꯑꯆꯨꯝꯕꯅꯤ꯫ ꯑꯁꯤꯒꯨꯝꯕ ꯑꯔꯥꯟꯕꯁꯤꯡ ꯑꯁꯤ ꯆꯨꯝꯊꯣꯛꯀꯦ, ꯃꯇꯝ ꯈꯔ ꯄꯤꯕꯤꯌꯨ ꯍꯥꯏꯅ ꯏꯍꯧ ꯍꯧꯔꯤꯕ ꯃꯍꯩꯔꯣꯏꯁꯤꯡꯗ ꯊꯥꯖꯕ ꯄꯤꯔꯝꯂꯒ ꯄꯥꯎꯈꯨꯝ ꯑꯃꯠꯇ ꯄꯤꯔꯛꯄ ꯇꯧꯗꯅ ꯅꯥꯊꯩꯗꯨꯅ ꯂꯩꯈꯤꯕꯒ ꯂꯣꯏꯅꯅ ꯅ꯭ꯌꯨ ꯂꯥꯏꯠ ꯄꯕ꯭ꯂꯤꯛ ꯁ꯭ꯀꯨꯜ ꯀꯧꯕ ꯄ꯭ꯔꯥꯏꯚꯦꯠ ꯁ꯭ꯀꯨꯜ ꯑꯃꯗ ꯀꯦꯝꯄꯁ ꯍꯣꯡꯗꯣꯛꯈꯤ ꯍꯥꯏꯔꯤ꯫ MUCꯗ ꯃꯍꯩ ꯇꯝꯕ ꯌꯥꯍꯜꯂꯨ ꯍꯥꯏꯕꯒꯤ ꯗꯤꯃꯥꯟ ꯑꯁꯤꯒꯤ ꯃꯥꯌꯣꯛꯇ ꯃꯍꯩ ꯇꯝꯕ ꯑꯦꯗꯃꯤꯅꯤꯁꯇ꯭ꯔꯦꯇꯔꯁꯤꯡꯕꯨ ꯃꯌꯥ ꯀꯕꯥꯛ ꯈꯟꯗꯨꯅ ꯊꯝꯂꯒ ꯗꯤꯛꯇꯦꯇꯔ ꯑꯣꯏꯅ ꯆꯂꯥꯏꯔꯕ꯭ꯔꯥ ꯍꯥꯏꯅ ꯍꯪꯂꯗꯨꯅ ꯋꯥꯐꯝ ꯑꯁꯤꯒ ꯃꯔꯤ ꯂꯩꯅꯕ ꯋꯥꯔꯣꯜꯁꯨ VC ꯑꯃꯗꯤ ꯔꯦꯖꯤꯁꯇ꯭ꯔꯥꯔꯅ ꯁꯦꯡꯗꯣꯛꯄꯤꯅꯕ ꯆꯦꯔꯣꯜ ꯑꯁꯤꯅ ꯑꯄꯤꯜ ꯇꯧꯔꯛꯂꯤ꯫ ꯌꯦꯜꯍꯧ ꯐꯨꯔꯨꯞ ꯃꯁꯦꯜꯅꯤ ꯀꯥꯎꯊꯣꯛꯄ ꯃꯈꯩ ꯏ ꯃꯁꯦꯜꯒꯤ ꯃꯔꯛꯇ ꯃꯨꯛꯅꯕ ꯊꯣꯛꯂꯤꯕꯁꯤ ꯇꯧꯍꯟꯅꯤꯡꯗꯦ, JCILPS꯫ ꯍꯧꯖꯤꯛ ꯂꯥꯏꯆꯠ ꯑꯁꯤꯅ ꯈꯝ ꯊꯦꯡꯅ ꯋꯥꯔꯤꯕ ꯃꯇꯝ ꯑꯁꯤꯗ ꯑꯩꯈꯣꯏ ꯃꯁꯦꯜ ꯑꯃꯒ ꯑꯃꯒ ꯀꯣꯑꯣꯄꯔꯦꯁꯟ ꯄꯤꯅꯗꯨꯅ ꯍꯤꯡꯃꯤꯟꯅꯒꯗꯕ ꯃꯇꯝ ꯑꯁꯤꯗ ꯌꯦꯜꯍꯧ ꯐꯨꯔꯨꯞ ꯃꯁꯦꯜꯅꯤ ꯀꯥꯎꯊꯣꯛꯄ ꯃꯈꯩ ꯏ ꯃꯁꯦꯜꯒꯤ ꯃꯔꯛꯇ ꯑꯆꯧꯕ ꯃꯨꯛꯅꯕ ꯑꯃ ꯂꯥꯛꯂꯦ꯫ ꯃꯨꯟꯅ ꯈꯟꯊꯔꯕꯗꯤ ꯃꯁꯤ ꯃꯨꯛꯅꯐꯝ ꯊꯣꯛꯇꯦ꯫ ꯑꯃꯒ ꯑꯃꯒ ꯇꯥꯊꯣꯛ ꯇꯥꯁꯤꯟ ꯇꯧꯅꯗꯨꯅ ꯑꯐꯕ ꯂꯝꯕꯤꯗ ꯄꯨꯔꯛꯅꯅꯕ ꯍꯣꯠꯅꯕꯤꯌꯨ꯫ ꯃꯥꯏꯀꯩ ꯑꯅꯤꯃꯛꯅ ꯂꯥꯏꯅꯥ ꯂꯥꯏꯆꯠ ꯑꯁꯤꯅ ꯋꯥꯔꯤꯕ ꯂꯩꯖꯗ꯭ꯔꯕ ꯌꯦꯜꯍꯧ ꯐꯨꯔꯨꯞ ꯃꯁꯦꯜꯅꯤ ꯈꯟꯕꯤꯗꯨꯅ ꯍꯦꯟꯅ ꯑꯋꯥꯕ ꯄꯤꯕꯤꯔꯣꯏꯗꯕꯅꯤ ꯍꯥꯏꯅ Joint Committee on Inner Line Permit Systemꯒꯤ ꯀꯣ-ꯀꯟꯚꯦꯅꯔ ꯆꯤꯡꯈꯩꯗ ꯊꯥꯗꯣꯔꯛꯄ ꯆꯦꯔꯣꯜ ꯑꯃꯗ ꯈꯪꯍꯜꯂꯛꯂꯦ꯫ ꯆꯦꯔꯣꯜ ꯑꯁꯤꯅ ꯃꯈꯥ ꯇꯥꯔꯗꯨꯅ ꯏꯔꯩꯕꯥꯛ ꯏꯔꯝꯗꯝ ꯀꯪꯂꯩꯄꯥꯛꯀꯤ ꯌꯦꯜꯍꯧ ꯐꯨꯔꯨꯞ ꯑꯩꯈꯣꯏꯅ ꯑꯆꯧꯕ ꯊꯧꯗꯥꯡ ꯍꯦꯟꯅ ꯂꯧꯗꯨꯅ ꯂꯝꯗꯝ ꯑꯁꯤꯗ ꯊꯕꯛ ꯆꯤꯜꯍꯥꯎ ꯊꯤꯗꯅ ꯁꯨꯕ ꯅꯣꯝꯕ ꯍꯦꯟꯅ ꯀꯟꯈꯠꯇꯨꯅ ꯊꯕꯛ ꯈꯨꯗꯤꯡꯃꯛ ꯌꯦꯜꯍꯧ ꯐꯨꯔꯨꯞꯅ ꯄꯥꯏꯁꯤꯟꯅꯅꯕ ꯍꯣꯠꯅꯒꯗꯕꯅꯤ꯫ ꯑꯩꯈꯣꯏꯅ ꯀꯣꯝꯊꯣꯛꯂꯤꯉꯩ ꯃꯤꯇꯣꯞꯅ ꯁꯨ ꯅꯣꯝꯈ꯭ꯔꯕꯗꯤ ꯑꯩꯈꯣꯏꯒꯤ ꯆꯥꯛꯈꯥꯎ ꯍꯥꯡꯕ ꯁꯣꯏꯗ꯭ꯔꯕꯅꯤ꯫ ꯊꯦꯡꯂꯕꯁꯨ ꯊꯦꯡꯅ ꯍꯧꯖꯤꯛ ꯌꯨꯝꯊꯪꯅꯔꯤꯕ ꯂꯩꯕꯥꯛꯁꯤꯡꯗ ꯆꯠꯅꯔꯤꯕ Bengal Eastern Frontier Regulation 1873 ꯏꯔꯩꯕꯥꯛ ꯑꯁꯤꯗ ꯆꯠꯅꯔꯤ ꯍꯥꯏꯗꯨꯅ ꯍꯔꯥꯎꯔꯕꯁꯨ ꯂꯩꯉꯥꯛ ꯑꯁꯤꯅ ꯆꯞ ꯆꯥꯅ ꯆꯠꯅ ꯀꯥꯡꯂꯣꯟ ꯊꯝꯕꯤꯅꯅꯕ ꯍꯧꯈꯤꯕ ꯑꯥꯒꯁ 19ꯗ ꯃꯦꯃꯣꯔꯦꯟꯗꯝ ꯑꯃ JCILPSꯅ ꯂꯩꯉꯥꯛ ꯑꯁꯤꯗ ꯄꯤꯁꯤꯟꯈ꯭ꯔꯕ ꯃꯇꯨꯡ ꯃꯤꯌꯥꯝꯒꯤ ꯏꯍꯨꯜ ꯈꯪꯅ ꯍꯧꯖꯤꯛ ꯂꯩꯉꯥꯛꯅ ILP monitoring ꯁꯦꯜ ꯍꯥꯡꯗꯣꯔꯛꯂꯤ꯫ ꯃꯇꯨꯡꯗꯁꯨ ꯂꯩꯉꯥꯛꯅ ꯃꯤꯌꯥꯝꯒꯤ ꯑꯄꯥꯝꯕꯗꯨ ꯊꯕꯛꯇ ꯑꯣꯟꯊꯣꯛꯄꯤꯔꯛꯀꯅꯤ ꯍꯥꯏꯅ ꯊꯥꯖꯕ ꯂꯩ꯫ ꯍꯥꯏꯔꯤꯕ ꯃꯣꯅꯤꯇꯔꯤꯡ ꯁꯦꯜ ꯑꯁꯤꯒꯤꯗꯃꯛ ꯁꯤꯟꯗꯣꯛ ꯁꯤꯟꯖꯤꯟ ꯇꯧꯅꯅꯕꯒꯤꯗꯃꯛꯇ ꯃꯀꯣꯛ ꯊꯣꯡꯕ ꯑꯣꯐꯤꯁꯤꯌꯦꯜꯁꯤꯡ ꯈꯥꯏꯗꯣꯛꯇꯨꯅ ꯊꯝꯈ꯭ꯔꯦ꯫ ꯍꯥꯏꯔꯤꯕ ꯃꯣꯅꯤꯇꯔꯤꯡ ꯁꯦꯜ ꯑꯁꯤꯒꯤꯗꯃꯛ ꯁꯤꯟꯗꯣꯛ ꯁꯤꯟꯖꯤꯟ ꯇꯧꯅꯅꯕꯒꯤꯗꯃꯛꯇ ꯃꯀꯣꯛ ꯊꯣꯡꯕ ꯑꯣꯐꯤꯁꯤꯌꯦꯜꯁꯤꯡ ꯈꯥꯏꯗꯣꯛꯇꯨꯅ ꯊꯝꯈ꯭ꯔꯦ꯫ ꯍꯥꯏꯔꯤꯕꯁꯤꯡ ꯑꯁꯤ ꯌꯥꯝꯅ ꯐꯕ ꯈꯣꯡꯊꯥꯡꯅꯤ, ꯑꯗꯨꯕꯨ ꯏꯔꯩꯄꯥꯛ ꯏꯔꯝꯗꯝꯒꯤ ꯐꯨꯔꯨꯞꯁꯤꯡ ꯀꯟꯕꯒꯤ ꯋꯥꯈꯜ ꯆꯦꯜꯂꯔꯣꯏꯗꯕ ꯃꯤꯑꯣꯏꯁꯤꯡ ꯑꯍꯛꯄ ꯀꯌꯥ ꯂꯥꯎꯊꯣꯛꯄ ꯐꯥꯎꯕ ꯄꯥꯝꯂꯛꯂꯦ꯫ ꯃꯔꯝꯗꯤ ꯍꯧꯖꯤꯛꯀꯤ ꯃꯇꯝꯗ ꯃꯤꯑꯣꯏ ꯈꯨꯗꯤꯡꯃꯛ ꯁꯦꯜꯗꯕꯨ ꯃꯤꯍꯧꯕ, ꯇꯂꯕ ꯇꯧꯕ ꯄꯥꯝꯕ, ꯑꯆꯥ ꯑꯔꯥꯝ ꯇꯧꯕ ꯈꯟꯕ, ꯃꯔꯩꯕꯥꯛ ꯃꯔꯝꯗꯝ ꯃꯁꯥꯒꯤ ꯐꯨꯔꯨꯞ ꯌꯦꯜꯍꯧꯃꯤ ꯑꯩꯈꯣꯏꯕꯨ ꯀꯟꯖꯅꯕꯒꯤ ꯋꯥꯈꯜꯂꯣꯟ ꯆꯦꯟꯅꯔꯛꯇꯕ ꯑꯁꯤꯅꯁꯨ ꯃꯤꯌꯥꯝꯁꯤꯡꯒꯤ ꯈꯨꯗꯣꯡꯆꯥꯕ ꯃꯐꯝ ꯑꯃ ꯑꯣꯏꯍꯟꯗꯨꯅ ꯂꯥꯛꯂꯤ ꯍꯥꯏꯅꯁꯨ ꯆꯦꯔꯣꯜ ꯑꯁꯤꯗ ꯐꯣꯡꯗꯣꯔꯛꯂꯤ꯫ ꯃꯔꯛ ꯑꯁꯤꯗ CI ꯀꯣꯂꯦꯖꯀꯤ ꯗꯤꯃꯥꯟ ꯄꯤꯗ꯭ꯔꯕꯗꯤ ꯁꯦꯃꯤꯁꯇꯔ ꯑꯦꯛꯖꯥꯝ ꯊꯤꯡꯖꯤꯜꯂꯒꯅꯤ, ꯁ꯭ꯇꯨꯗꯦꯟꯠ ꯌꯨꯅꯤꯌꯟ꯫ CI college ꯕꯤꯁꯅꯨꯄꯨꯔꯒꯤ ꯑꯣꯖꯥ ꯋꯥꯠꯄ ꯑꯃꯗꯤ ꯑꯣꯖꯥ ꯑꯅꯤ ꯒꯚꯔꯟꯃꯦꯟꯠꯀꯤ ꯑꯣꯔꯗꯔ ꯉꯥꯛꯇꯨꯅ ꯊꯥ ꯑꯃ ꯐꯥꯖꯤꯜꯂꯛꯂꯕ ꯐꯥꯎꯕ ꯀꯣꯂꯦꯖ ꯑꯁꯤꯗ ꯖꯣꯏꯟ ꯇꯧꯗꯨꯅ ꯂꯩꯔꯤꯕ ꯑꯗꯨꯒꯤ ꯃꯇꯥꯡꯗ ꯃꯃꯥꯡꯗ ꯀꯌꯥꯔꯛ ꯍꯟꯅ ꯃꯔꯤ ꯂꯩꯅꯕꯁꯤꯡꯗ ꯍꯥꯏꯔꯕꯁꯨ ꯊꯕꯛ ꯑꯣꯏꯅ ꯑꯣꯟꯊꯣꯛꯄꯤꯗꯕ ꯑꯃꯗꯤ ꯀꯣꯂꯦꯖ ꯑꯁꯤꯒꯤ ꯃꯍꯩꯔꯣꯏꯁꯤꯡ ꯂꯥꯏꯔꯤꯛ ꯅꯤꯡꯊꯤꯅ ꯇꯝꯍꯟꯕꯤꯌꯨ ꯍꯥꯏꯕ ꯗꯤꯃꯥꯟ ꯇꯧꯔꯗꯨꯅ ꯉꯁꯤ ꯑꯌꯨꯛ ꯄꯨꯡ 5ꯗꯒꯤ ꯊꯥ ꯑꯁꯤꯒꯤ ꯆꯩꯆꯠ 5ꯒꯤ ꯑꯌꯨꯛ ꯄꯨꯡ 5 ꯐꯥꯎꯕ ꯄꯨꯟꯅ ꯄꯨꯡ 48ꯒꯤ ꯕꯤꯁꯅꯨꯄꯨꯔ ꯕꯖꯥꯔ ꯇꯣꯇꯦꯜ ꯁꯠꯗꯥꯎꯟ ꯌꯥꯎꯅ ꯇꯤꯗꯤꯝ ꯂꯝꯕꯤ ꯊꯤꯡꯕ ꯑꯃꯗꯤ ꯀꯣꯂꯦꯖ ꯕꯣꯏꯀꯣꯠꯀꯤ ꯈꯣꯡꯖꯪ ꯀꯣꯂꯦꯖ ꯑꯁꯤꯒꯤ ꯁ꯭ꯇꯨꯗꯦꯟꯠ ꯌꯨꯅꯤꯌꯟ ꯑꯃꯗꯤ ꯂꯨꯝꯂꯥꯡꯗꯣꯡ ꯑꯄꯨꯟꯕ ꯂꯨꯞꯀꯤ ꯊꯧꯃꯤꯁꯤꯡꯒ ꯂꯣꯏꯅꯅ ꯍꯧꯈ꯭ꯔꯦ꯫ ꯉꯁꯤ ꯑꯌꯨꯛ ꯄꯨꯡ 5ꯗꯒꯤ ꯍꯧꯈꯤꯕ ꯕꯤꯁꯅꯨꯄꯨꯔ ꯇꯣꯇꯦꯜ ꯁꯠꯗꯥꯎꯟ ꯃꯅꯨꯡꯗ ꯕꯤꯁꯅꯨꯄꯨꯔ ꯀꯩꯊꯦꯜꯗ ꯍꯥꯡꯂꯝꯕ ꯗꯨꯀꯥꯟꯁꯤꯡ, ꯄꯣꯠꯐꯝ ꯐꯝꯕꯤꯁꯤꯡ ꯕꯟ ꯆꯥꯎꯈꯠꯄꯁꯤꯡ ꯇꯥꯟꯁꯤꯟꯗꯨꯅ ꯕꯤꯁꯅꯨꯄꯨꯔ ꯀꯩꯊꯦꯜ ꯈꯨꯟꯇꯥꯛ ꯂꯥꯟꯖꯦꯜꯒꯤ ꯇꯤꯗꯤꯝ ꯂꯝꯕꯤꯗ ꯂꯥꯛꯄ ꯒꯥꯔꯤꯁꯤꯡ ꯊꯤꯡꯕ ꯍꯧꯔꯛꯄꯗ ꯕꯤꯁꯅꯨꯄꯨꯔ ꯄꯨꯂꯤꯁꯀ ꯆꯥꯎꯅ ꯃꯨꯛꯅꯕ ꯊꯣꯛꯈꯤ꯫ ꯕꯤꯁꯅꯨꯄꯨꯔ ꯄꯨꯂꯤꯁ ꯁ꯭ꯇꯦꯁꯟꯒꯤ OC Dinesh ꯂꯥꯛꯇꯨꯅ ꯕꯟ ꯆꯥꯎꯈꯠꯂꯤꯕ CI college student ꯌꯨꯅꯤꯌꯟꯒꯤ ꯊꯧ ꯄꯨꯕꯁꯤꯡ ꯌꯥꯎꯅ ꯂꯨꯝꯂꯥꯡꯗꯣꯡ ꯑꯄꯨꯟꯕ ꯂꯨꯞꯀꯤ ꯚꯥꯏꯁ ꯄ꯭ꯔꯁꯤꯗꯦꯟꯠ L promo ꯌꯥꯎꯅ ꯐꯥꯒꯠꯇꯨꯅ ꯄꯨꯈ꯭ꯔꯕ ꯃꯇꯨꯡ ꯄꯨꯂꯤꯁ ꯄꯥꯔꯁꯟ ꯀꯌꯥꯅ ꯉꯥꯛꯁꯦꯟꯗꯨꯅ ꯄꯟꯗꯨꯅ ꯂꯩꯔꯝꯕ ꯒꯥꯔꯤꯁꯤꯡ ꯃꯥꯒꯤ ꯃꯥꯒꯤ ꯄꯟꯊꯨꯡꯐꯝ ꯌꯧꯅꯅꯕ ꯊꯥꯗꯨꯅ ꯂꯝꯕꯤ ꯃꯍꯧꯁꯥꯒꯨꯝ ꯍꯥꯡꯗꯣꯛꯈꯤ꯫ ꯂꯝꯕꯤ ꯊꯤꯡꯕ ꯑꯃꯗꯤ ꯄꯨꯂꯤꯁꯀ ꯃꯨꯛꯅꯔꯤꯉꯩ ꯃꯅꯨꯡꯗ CI ꯀꯣꯂꯦꯖꯀꯤ ꯕꯤꯁꯅꯨꯄꯨꯔ ꯁ꯭ꯇꯨꯗꯦꯟꯠꯁ ꯌꯨꯅꯤꯌꯟꯒꯤ ꯁꯦꯀ꯭ꯔꯦꯇꯔꯤ ꯌꯨꯝꯈꯥꯏꯕꯝ ꯔꯣꯖꯥ ꯁꯥꯍꯅꯤꯅ ꯐꯣꯡꯗꯣꯔꯛꯈꯤꯕꯗ, ꯀꯣꯂꯦꯖ ꯑꯁꯤꯒꯤ ꯃꯍꯩꯔꯣꯏꯁꯤꯡ ꯄꯨꯂꯤꯁꯅ ꯐꯥꯖꯤꯟꯕꯅ ꯀꯣꯂꯦꯖ ꯑꯁꯤꯒꯤ ꯃꯍꯩꯔꯣꯏꯁꯤꯡꯒꯤ ꯈꯣꯡꯖꯪ ꯅꯝꯊꯕ ꯉꯝꯂꯣꯏ꯫ ꯃꯍꯩꯔꯣꯏꯁꯤꯡꯅ ꯇꯥꯜꯂꯤꯕ ꯗꯤꯃꯥꯟꯗ ꯊꯕꯛꯇ ꯑꯣꯟꯊꯣꯛꯇ꯭ꯔꯕꯗꯤ ꯊꯥ ꯑꯁꯤꯒꯤ ꯆꯩꯆꯠ 6ꯇꯒꯤ ꯍꯧꯒꯗꯧꯔꯤꯕ MUꯅ ꯂꯧꯕ BA, BScꯒꯤ ꯁꯦꯃꯦꯁꯇꯔ ꯑꯦꯛꯖꯥꯝ ꯀꯣꯂꯦꯖ ꯑꯁꯤꯒꯤ ꯑꯣꯏꯅ ꯊꯤꯡꯖꯤꯟꯅꯅꯕ ꯋꯥꯔꯦꯞꯁꯨ ꯂꯧꯔꯦ ꯍꯥꯏꯔꯦ꯫ ꯅꯤꯡꯁꯤꯡꯕ ꯌꯥꯏ, ꯀꯣꯂꯦꯖ ꯑꯁꯤꯒꯤ ꯑꯣꯖꯥ ꯑꯅꯤ ꯇ꯭ꯔꯥꯟꯁꯐꯔ ꯇꯧꯈ꯭ꯔꯒ ꯑꯅꯧꯕ ꯑꯣꯖꯥ ꯑꯅꯤ ꯀꯣꯂꯦꯖ ꯑꯁꯤꯗ ꯖꯣꯏꯟ ꯇꯧꯅꯅꯕ ꯂꯩꯉꯥꯛ ꯑꯣꯔꯗꯔ ꯊꯣꯛꯈ꯭ꯔꯕꯁꯨ ꯊꯥ ꯑꯃ ꯐꯥꯖꯤꯜꯂꯛꯂꯕ ꯐꯥꯎꯕ ꯑꯣꯖꯥꯁꯤꯡ ꯑꯗꯨꯅ ꯖꯣꯏꯟ ꯇꯧꯗꯨꯅ ꯂꯩꯔꯤꯕꯁꯤ ꯖꯣꯏꯟ ꯇꯧꯍꯜꯂꯨ, ꯅꯠꯇ꯭ꯔꯒꯅ ꯍꯥꯟꯅꯒꯤ ꯇ꯭ꯔꯥꯟꯁꯐꯔ ꯇꯧꯈ꯭ꯔꯕ ꯑꯣꯖꯥꯁꯤꯡ ꯇ꯭ꯔꯥꯟꯁꯐꯔ ꯑꯣꯔꯗꯔ ꯀꯛꯄꯤꯗꯨꯅ ꯀꯣꯂꯦꯖ ꯑꯁꯤꯗ ꯑꯗꯨꯃꯛ ꯊꯝꯕꯤꯌꯨ, ꯅꯠꯇ꯭ꯔꯒꯅ ꯋꯥꯠꯇꯨꯅ ꯂꯩꯔꯤꯕ ꯑꯅꯧꯕ ꯑꯣꯖꯥ ꯃꯍꯨꯠ ꯊꯥꯕꯤꯔꯛꯎ ꯑꯃꯗꯤ ꯀꯣꯂꯦꯖ ꯑꯁꯤꯒꯤ ꯍꯤꯁꯇꯣꯔꯤ ꯗꯤꯄꯥꯔꯠꯃꯦꯟꯠꯀꯤ ꯑꯣꯖꯥ ꯑꯃꯈꯛ ꯂꯩꯖꯔꯝꯕ ꯑꯗꯨꯁꯨ ꯇ꯭ꯔꯥꯟꯁꯐꯔ ꯇꯧꯕꯤꯈ꯭ꯔꯒ ꯗꯤꯄꯥꯔꯠꯃꯦꯟꯠ ꯑꯁꯤꯒꯤ ꯑꯣꯖꯥ ꯑꯃꯠꯇ ꯊꯥꯔꯛꯇꯅ ꯉꯁꯤ ꯐꯥꯎꯕ ꯂꯩꯔꯤꯕꯅꯤ꯫ ꯂꯝꯕꯤ ꯊꯤꯡꯕ ꯑꯃꯗꯤ ꯇꯣꯇꯦꯜ ꯁꯠꯗꯥꯎꯟ ꯑꯗꯨꯅ ꯊꯣꯛꯍꯟꯅꯤꯡꯗꯕ ꯊꯧꯗꯣꯛ ꯊꯣꯛꯇꯅꯕ ꯕꯤꯁꯅꯨꯄꯨꯔ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯂꯣꯏꯅꯅ ꯕꯤꯁꯅꯨꯄꯨꯔ ꯀꯩꯊꯦꯜ ꯃꯍꯧꯁꯥꯒꯨꯝ ꯊꯣꯡ ꯍꯥꯡꯅꯈ꯭ꯔꯦ꯫ ꯇꯤꯗꯤꯝ ꯂꯝꯕꯤꯗ ꯑꯊꯤꯡꯕ ꯂꯩꯈꯤꯗ꯭ꯔꯦ꯫ ꯑꯇꯣꯞꯄ ꯏꯗꯤꯇꯣꯔꯤꯌꯦꯜꯒꯤ ꯀꯂꯝ ꯑꯃꯗ, ꯑꯊꯤꯡꯕ ꯊꯝꯗ꯭ꯔꯕꯗꯤ ꯅꯨꯄꯤ ꯑꯉꯥꯡꯁꯤꯡ ꯃꯥꯡꯂꯒꯅꯤ ꯈꯜꯂꯦ꯫ ꯃꯅꯤꯄꯨꯔꯗ ꯃꯌꯥꯏ ꯀꯥꯕ ꯄꯣꯠꯂꯝꯁꯤꯡ ꯊꯤꯡꯅꯅꯕ ꯂꯨꯞ ꯀꯌꯥꯅ ꯍꯣꯠꯅꯔꯤ ꯍꯥꯏꯕꯁꯤ ꯁ꯭ꯇꯦꯠ ꯑꯁꯤꯒꯤ ꯃꯤꯌꯥꯝꯅ ꯈꯪꯅꯔꯦ꯫ ꯊꯤꯡꯅꯅꯕ ꯍꯣꯠꯅꯔꯤꯕ ꯄꯣꯠꯂꯝꯁꯤꯡ ꯑꯁꯤꯗ ꯈ꯭ꯋꯥꯏꯗꯒꯤ ꯍꯦꯟꯅ ꯃꯔꯨꯑꯣꯏꯅ ꯂꯧꯅꯔꯤꯕ ꯄꯣꯠꯂꯝ ꯄꯟꯕ ꯇꯥꯔꯕꯗꯤ ꯅꯝꯕꯔ 4 ꯍꯦꯔꯣꯏꯟ, ꯕ꯭ꯔꯥꯎꯟ ꯁꯨꯒꯔ ꯑꯃꯗꯤ ꯃꯌꯥꯏ ꯀꯥꯕ ꯇꯦꯕ꯭ꯂꯦꯠꯅꯆꯤꯡꯕꯁꯤꯡꯗ ꯍꯦꯟꯅ ꯆꯦꯛꯁꯤꯟꯅ ꯊꯤꯡꯅꯅꯕ ꯍꯣꯠꯅꯕꯒꯤ ꯃꯃꯤ ꯇꯥꯕꯒꯨꯝ ꯇꯧꯔꯤ꯫ ꯑꯁꯤꯒꯨꯝꯕ ꯄꯣꯠꯂꯝ ꯑꯁꯤ ꯊꯤꯡꯕ ꯑꯁꯤꯅ ꯃꯔꯨ ꯑꯣꯏꯅ ꯂꯧꯅꯔꯕꯁꯨ ꯃꯌꯥꯏ ꯀꯥꯕ ꯄꯣꯠꯂꯝ ꯈꯔꯗꯗꯤ ꯈꯔ ꯀꯣꯝꯂꯞꯅ ꯊꯤꯡꯕꯒꯤ ꯃꯑꯣꯡ ꯎꯕꯒꯨꯝꯅ ꯇꯧꯔꯤ ꯍꯥꯏꯕ ꯌꯥꯏ꯫ ꯈꯨꯗꯝ ꯈꯔꯗꯪ ꯄꯜꯂꯕꯗ, ꯍꯤꯗꯥꯛ ꯃꯅꯥꯅ ꯁꯥꯕ ꯃꯌꯥꯏ ꯀꯥꯕ ꯄꯣꯠꯂꯝꯁꯤꯡ ꯈꯔꯗꯪ ꯄꯜꯂꯕꯗ, ꯆꯨꯔꯨꯠ, ꯕꯤꯔꯤ, ꯈꯩꯅꯤ, ꯖꯔꯗꯥ, ꯁꯦꯈꯔ, ꯄꯥꯟ ꯃꯁꯂꯥꯅꯆꯤꯡꯕ ꯄꯟꯕ ꯌꯥꯏ꯫ ꯈꯔ ꯀꯣꯝꯂꯞꯅ ꯊꯤꯡꯂꯤꯕꯁꯤꯡ ꯍꯤꯗꯥꯛ ꯃꯅꯥꯅ ꯁꯥꯕ ꯄꯣꯠꯂꯝꯁꯤꯡ ꯑꯁꯤꯅ ꯃꯤꯑꯣꯏꯕꯒꯤ ꯍꯛꯆꯥꯡꯗ ꯑꯃꯥꯡꯕ ꯀꯌꯥ ꯊꯣꯛꯍꯟꯗꯨꯅ ꯃꯥꯂꯦꯝꯒꯤ ꯃꯤꯌꯥꯝꯅ ꯀꯤꯅꯔꯕ ꯀꯦꯟꯁꯔ ꯍꯥꯏꯕ ꯂꯥꯏꯅꯥ ꯑꯁꯤ ꯅꯥꯍꯜꯂꯛꯄꯒꯤ ꯄꯥꯎꯗꯝ ꯀꯌꯥ ꯃꯥꯂꯦꯝꯒꯤ ꯑꯈꯪ ꯑꯍꯩꯅ ꯐꯣꯡꯗꯣꯛꯅꯔꯛꯄꯁꯤꯡ ꯃꯤꯌꯥꯝꯅ ꯇꯣꯏꯅ ꯇꯠꯇꯅ ꯊꯦꯡꯅꯔꯤ ꯍꯥꯏꯕ ꯌꯥꯏ꯫ ꯑꯁꯤꯒꯨꯝꯕ ꯄꯣꯠꯂꯝꯁꯤꯡ ꯑꯁꯤ ꯚꯥꯔꯠꯀꯤ ꯁ꯭ꯇꯦꯠ ꯈꯔꯗ ꯌꯥꯝꯅ ꯀꯣꯝꯅ ꯐꯦꯛꯇꯔꯤ ꯀꯌꯥ ꯂꯤꯡꯈꯠꯇꯨꯅ ꯁꯥꯔꯛꯄꯗꯒꯤ ꯄꯤꯛꯂꯕ ꯁ꯭ꯇꯦꯠ ꯑꯃ ꯑꯣꯏꯔꯤꯕ ꯃꯅꯤꯄꯨꯔꯗꯁꯨ ꯃꯔꯥꯡ ꯀꯥꯏꯅ ꯌꯧꯔꯛꯇꯨꯅ ꯂꯝꯗꯝ ꯑꯁꯤꯒꯤ ꯅꯨꯄꯤ ꯑꯉꯥꯡ ꯌꯥꯎꯅ ꯄꯥꯛꯇꯛꯅꯅ ꯁꯤꯖꯤꯟꯅꯔꯤ ꯍꯥꯏꯕ ꯌꯥꯏ꯫ ꯍꯧꯖꯤꯛ ꯚꯥꯔꯠ ꯂꯩꯉꯥꯛꯅ ꯑꯃꯗꯤ ꯃꯥꯂꯦꯝꯒꯤ ꯂꯩꯕꯥꯛ ꯀꯌꯥꯅ ꯑꯊꯤꯡꯕ ꯊꯝꯂꯤꯕ ꯄꯣꯠꯂꯝꯁꯤꯡ ꯑꯁꯤ ꯅꯠꯇꯕ ꯚꯥꯔꯠꯇ ꯌꯥꯝꯅ ꯃꯔꯥꯡ ꯀꯥꯏꯅ ꯐꯪꯂꯤꯕ ꯍꯤꯗꯥꯛ ꯃꯅꯥꯒꯤ ꯄꯣꯠꯂꯝꯁꯤꯡ ꯑꯁꯤꯅ ꯃꯤꯑꯣꯏꯕꯒꯤ ꯍꯛꯆꯥꯡ ꯃꯥꯡꯍꯜꯂꯤꯕꯁꯤꯡ ꯑꯁꯤꯗ ꯚꯥꯔꯠ ꯂꯩꯉꯥꯛꯅ ꯆꯥꯎꯊꯥ ꯊꯥꯗꯣꯛꯄꯒꯤ ꯃꯃꯤ ꯇꯥꯔꯤꯕ ꯑꯁꯤ ꯚꯥꯔꯠꯀꯤ ꯃꯤꯌꯥꯝꯅ ꯍꯦꯟꯅ ꯈꯪꯅꯔꯝꯒꯅꯤ ꯈꯜꯂꯤ꯫ ꯃꯁꯤꯗ ꯌꯥꯝꯅ ꯂꯨꯔꯤꯕꯗꯤ ꯃꯅꯤꯄꯨꯔꯒꯤ ꯃꯤꯌꯥꯝꯅ ꯏꯃꯨꯡ ꯃꯅꯨꯡꯒꯤ ꯊꯧꯗꯣꯛ ꯑꯃ ꯊꯣꯛꯂꯛꯄꯗ ꯍꯤꯗꯥꯛ ꯃꯅꯥꯒꯤ ꯃꯌꯥꯏ ꯀꯥꯕ ꯄꯣꯠꯂꯝ ꯖꯔꯗꯥ ꯑꯁꯤꯒꯤ ꯀ꯭ꯋꯥ ꯃꯇꯞꯁꯤꯡ ꯁꯤꯖꯤꯟꯅꯗꯨꯅ ꯊꯧꯔꯝ ꯌꯥꯎꯕ ꯂꯥꯛꯂꯤꯕꯁꯤꯡꯗ ꯐꯣꯡꯅ ꯅꯨꯄꯤ ꯅꯨꯄꯥ ꯈꯥꯛꯇꯅ ꯌꯦꯟꯕꯗ ꯂꯝꯗꯝ ꯑꯁꯤꯒꯤ CSOꯁꯤꯡꯅ ꯑꯀꯟꯕ ꯑꯊꯤꯡꯕ ꯊꯝꯕꯒꯤ ꯃꯃꯤ ꯇꯥꯗꯕꯒꯤ ꯃꯑꯣꯡꯗ ꯂꯩꯔꯤꯕ ꯑꯁꯤ ꯑꯔꯨꯕ ꯑꯃꯅꯤ ꯈꯜꯂꯤ꯫ ꯀ꯭ꯋꯥ ꯖꯔꯗꯥꯅ ꯃꯤꯑꯣꯏꯕꯒꯤ ꯍꯛꯆꯥꯡꯗ ꯃꯥꯡꯍꯟꯕꯗꯒꯤ ꯂꯥꯌꯦꯡꯕ ꯉꯝꯗꯕ ꯂꯥꯏꯅꯥꯅ ꯅꯥꯔꯛꯄ ꯑꯁꯤ ꯃꯤꯄꯨꯝ ꯈꯨꯗꯤꯡꯗ ꯈꯪꯅꯔꯝꯒꯗꯕ ꯃꯥꯜꯂꯤ꯫ ꯑꯗꯨꯕꯨ ꯍꯥꯏꯔꯤꯕ ꯄꯣꯠꯂꯝ ꯑꯁꯤꯅ ꯃꯤꯑꯣꯏꯕꯒꯤ ꯍꯛꯆꯥꯡꯗ ꯃꯥꯡꯍꯜꯂꯤ ꯈꯪꯅ ꯈꯪꯅ ꯐꯣꯡꯅ ꯌꯣꯟꯗꯨꯅ ꯃꯅꯤꯄꯨꯔꯒꯤ ꯃꯤꯌꯥꯝ, ꯃꯔꯨꯑꯣꯏꯅ ꯃꯧ ꯅꯍꯥꯁꯤꯡꯅ ꯑꯌꯨꯛꯇꯒꯤ ꯍꯧꯅ ꯆꯥꯅꯔꯤꯕ ꯑꯁꯤ ꯑꯐꯕ ꯅꯠꯇꯦ ꯍꯥꯏꯅ ꯈꯜꯂꯤ꯫ ꯑꯗꯨꯕꯨ ꯀ꯭ꯋꯥ ꯖꯔꯗꯥꯅ ꯃꯥꯡꯍꯜꯂꯤꯕ ꯃꯔꯝꯁꯤꯡ ꯈꯪꯅ ꯈꯪꯅ ꯁꯤꯖꯤꯟꯅꯔꯤꯕ ꯑꯁꯤ ꯑꯃꯨꯛꯇꯪ ꯂꯝꯗꯝ ꯑꯁꯤꯒꯤ CSOꯁꯤꯡꯅ ꯑꯊꯤꯡꯕ ꯊꯝꯕꯗ ꯈꯔꯒ ꯍꯦꯟꯅ ꯀꯟꯁꯤꯟꯅꯅꯕ ꯍꯣꯠꯅꯕ ꯐꯒꯗꯕ ꯃꯥꯜꯂꯦ꯫ ꯑꯗꯨꯒ ꯃꯅꯤꯄꯨꯔꯒꯤ ꯃꯄꯥꯟ ꯂꯝꯗꯒꯤ ꯂꯥꯛꯄ ꯚꯥꯔꯠ ꯃꯆꯥ ꯈꯔꯅ ꯃꯅꯤꯄꯨꯔꯗ ꯍꯤꯗꯥꯛ ꯃꯅꯥꯅ ꯁꯥꯕ ꯃꯌꯥꯏ ꯀꯥꯕ ꯄꯣꯠꯂꯝ ꯌꯣꯟꯗꯨꯅ ꯁꯦꯟꯗꯥꯟ ꯂꯝꯕꯤ ꯑꯣꯏꯅ ꯆꯠꯊꯔꯛꯂꯤꯕ ꯑꯁꯤꯗ ꯃꯅꯤꯄꯨꯔ ꯂꯩꯉꯥꯛꯅ ꯑꯀꯟꯕ ꯑꯊꯤꯡꯕ ꯊꯝꯂꯒ CSOꯁꯤꯡꯅ ꯐꯥꯕ ꯑꯃꯗꯤ ꯑꯊꯤꯡꯕ ꯊꯝꯂꯤꯕ ꯑꯁꯤꯗ ꯑꯍꯦꯟꯕ ꯃꯤꯠꯌꯦꯡ ꯆꯪꯗꯨꯅ ꯌꯥꯗꯦ ꯍꯥꯏꯕ ꯑꯃ ꯈꯪꯍꯟꯗꯨꯅ ꯑꯀꯟꯕ ꯑꯍꯛꯄ ꯆꯩꯔꯥꯛ ꯄꯤꯕ ꯆꯨꯝꯒꯗ꯭ꯔꯥ ꯈꯜꯂꯤ꯫ ꯑꯗꯨꯕꯨ ꯊꯦꯡꯂꯕꯁꯨ ꯊꯦꯡꯅ ꯃꯅꯤꯄꯨꯔꯒꯤ CSO ꯈꯔꯅ ꯅꯟ ꯃꯅꯤꯄꯨꯔꯤ ꯑꯃꯅ ꯉꯥꯔꯤ ꯒꯂꯤꯗ ꯍꯤꯗꯥꯛ ꯃꯅꯥꯅ ꯁꯥꯕ ꯄꯣꯠꯂꯝ ꯌꯣꯟꯕ ꯃꯤꯑꯣꯏ ꯐꯥꯒꯠꯄꯗ ꯃꯅꯤꯄꯨꯔ ꯄꯨꯂꯤꯁꯅ ꯃꯇꯦꯡ ꯄꯥꯡꯕꯒꯤ ꯄꯥꯎ ꯇꯥꯅꯔꯛꯂꯤꯕ ꯑꯁꯤꯗꯤ ꯑꯐꯕ ꯑꯃꯅꯤ ꯍꯥꯏꯅ ꯈꯜꯂꯤ꯫ ꯑꯃꯔꯣꯝꯗ ꯚꯥꯔꯠ ꯃꯆꯥ ꯑꯃ ꯑꯣꯏꯕꯒꯤ ꯈꯨꯗꯣꯡꯆꯥꯕ ꯂꯧꯔꯒ ꯃꯅꯤꯄꯨꯔꯗ ꯍꯤꯗꯥꯛ ꯃꯅꯥꯅ ꯁꯥꯕ ꯃꯌꯥꯏ ꯀꯥꯕ ꯄꯣꯠꯂꯝꯁꯤꯡ ꯌꯣꯟꯕꯗ ꯂꯝꯗꯝ ꯑꯁꯤꯒꯤ ꯃꯤꯑꯣꯏ ꯈꯔꯅ ꯃꯇꯦꯡ ꯄꯥꯡꯁꯤꯟꯕꯒꯤ ꯃꯑꯣꯡꯗ ꯂꯩꯔꯤꯕ ꯃꯅꯤꯄꯨꯔꯒꯤ ꯃꯤꯇꯩ ꯃꯆꯥꯁꯤꯡ ꯈꯔ ꯑꯁꯤꯁꯨ ꯃꯔꯥꯜꯒꯤ ꯃꯇꯨꯡ ꯏꯟꯅ ꯆꯩꯔꯥꯛ ꯄꯤꯔꯕꯗꯤ ꯅꯟ ꯃꯅꯤꯄꯨꯔꯤꯁꯤꯡꯅ ꯁ꯭ꯇꯦꯠ ꯑꯁꯤꯗ ꯃꯅꯤꯡ ꯇꯝꯅ ꯐꯠꯇ꯭ꯔꯕ ꯄꯣꯠꯂꯝꯁꯤꯡ ꯑꯁꯤ ꯌꯣꯟꯕ ꯉꯝꯒꯗꯕ ꯃꯥꯟꯗꯦ꯫ ꯃꯔꯝ ꯑꯗꯨꯅ ꯃꯅꯤꯄꯨꯔꯗ ꯍꯤꯗꯥꯛ ꯃꯅꯥꯅ ꯁꯥꯕ ꯃꯌꯦꯛ ꯀꯥꯕ ꯄꯣꯠꯂꯝꯁꯤꯡ ꯌꯣꯟꯕ ꯑꯃꯗꯤ ꯆꯥꯕꯗ ꯂꯝꯗꯝ ꯑꯁꯤꯒꯤ CSOꯁꯤꯡꯅ ꯊꯤꯡꯂꯤꯕ ꯑꯁꯤ ꯃꯥꯏ ꯄꯥꯛꯅꯕ ꯃꯅꯤꯄꯨꯔ ꯂꯩꯉꯥꯛꯅ ꯑꯈꯟꯅꯕ ꯊꯧꯔꯥꯡ ꯄꯥꯏꯈꯠꯂꯒ ꯃꯇꯦꯡ ꯄꯥꯡꯂꯕꯗꯤ ꯂꯝꯗꯝ ꯑꯁꯤꯗ ꯍꯤꯗꯥꯛ ꯃꯅꯥꯅ ꯁꯥꯕ ꯃꯌꯦꯛ ꯀꯥꯕ ꯄꯣꯠꯂꯝ ꯊꯤꯡꯕꯗ ꯃꯥꯏ ꯄꯥꯛꯀꯗ꯭ꯔꯥ ꯈꯜꯂꯤ꯫ ꯃꯈꯥ ꯇꯥꯔꯛꯄ ꯑꯇꯣꯞꯄ ꯄꯥꯎ ꯑꯃꯗꯅ ꯆꯥꯟꯗꯦꯜ ꯑꯦꯅꯤꯃꯦꯜ ꯐꯥꯔꯃꯔꯁ ꯋꯦꯜꯐꯤꯌꯔ ꯌꯨꯅꯤꯌꯟꯒꯤ ꯕꯟ ꯑꯃꯨꯛ ꯃꯈꯥ ꯆꯠꯊꯅꯕ ꯋꯥꯔꯦꯞ ꯂꯧꯈ꯭ꯔꯦ꯫ ꯃꯅꯤꯄꯨꯔ ꯂꯩꯉꯥꯛꯀꯤ ꯚꯦꯇꯦꯔꯤꯅꯔꯤ ꯑꯦꯟ ꯑꯦꯅꯤꯃꯦꯜ ꯍꯁꯕꯦꯟꯗꯔꯤꯒꯤ ꯗꯥꯏꯔꯦꯛꯇꯔꯅ ꯂꯧꯃꯤꯁꯤꯡꯒ ꯃꯔꯤ ꯂꯩꯅꯕ ꯏꯁꯨ ꯏꯝꯄ꯭ꯂꯤꯃꯦꯟꯠ ꯇꯧꯗꯕꯒ ꯃꯔꯤ ꯂꯩꯅꯅ ꯆꯥꯟꯗꯦꯜ ꯗꯤꯁꯇ꯭ꯔꯤꯛ ꯑꯦꯅꯤꯃꯦꯜ ꯐꯥꯔꯃꯔ ꯋꯦꯜꯐꯤꯌꯔ ꯌꯨꯅꯤꯌꯟꯅ ꯅꯦꯁꯅꯦꯜ ꯍꯥꯏꯋꯦ 2ꯒꯤ ꯏꯝꯐꯥꯜ ꯃꯣꯔꯦ ꯂꯝꯕꯤꯒꯤ ꯄꯥꯂꯦꯜꯗꯒꯤ ꯆꯥꯟꯗꯦꯜ ꯐꯥꯎꯕꯒꯤ ꯃꯔꯛꯇ ꯀꯧꯈꯤꯕ ꯕꯟ ꯃꯇꯝ ꯈꯔ ꯂꯦꯞꯂꯨꯔꯕ ꯃꯇꯨꯡ ꯑꯃꯨꯛ ꯍꯟꯅ ꯃꯈꯥ ꯆꯠꯊꯅꯕ ꯋꯥꯔꯦꯞ ꯂꯧꯔꯦ ꯍꯥꯏꯅ ꯑꯦꯅꯤꯃꯦꯜ ꯐꯥꯔꯃꯔ ꯋꯦꯜꯐꯤꯌꯔ ꯌꯨꯅꯤꯌꯟ ꯑꯁꯤꯒꯤ ꯄ꯭ꯔꯁꯤꯗꯦꯟꯠ ꯀꯦ ꯄ꯭ꯔꯀꯥꯁ ꯃꯔꯤꯛꯅ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯌꯨꯅꯤꯌꯟꯅ ꯂꯩꯉꯥꯛꯇ ꯊꯝꯈꯤꯕ ꯗꯤꯃꯥꯟ ꯐꯪꯍꯜꯂꯒꯅꯤ ꯍꯥꯏꯕꯒꯤ ꯊꯥꯖꯕ ꯄꯤꯔꯛꯄꯒꯤ ꯃꯇꯨꯡ ꯏꯟꯅ ꯕꯟ ꯍꯟꯗꯣꯛꯈꯤꯕꯅꯤ, ꯑꯗꯨꯕꯨ ꯑꯋꯥꯕꯗꯤ ꯂꯩꯉꯥꯛꯀꯤ ꯑꯣꯏꯔꯤꯕ ꯊꯥꯖꯅꯤꯡꯉꯥꯏ ꯑꯣꯏꯗ꯭ꯔꯕ ꯋꯥꯐꯝꯁꯤꯡꯗ ꯍꯤꯔꯝ ꯑꯁꯤꯒ ꯃꯔꯤ ꯂꯩꯅꯅ ꯂꯧꯃꯤꯁꯤꯡꯒꯤ ꯃꯍꯨꯠ ꯁꯤꯟꯗꯨꯅ ꯆꯪꯁꯤꯜꯂꯤꯕ ꯀꯃꯤꯇꯤ ꯑꯁꯤꯅ ꯃꯥꯏ ꯄꯥꯛꯅ ꯊꯦꯡꯅꯍꯧꯗꯕ ꯑꯁꯤꯅꯤ ꯍꯥꯏꯅ ꯆꯦꯔꯣꯜ ꯑꯁꯤꯅ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫